ꯁꯥꯕꯤꯒꯦ ꯍꯩꯒ ꯆꯧꯕ ꯑꯄꯥꯛꯄ ꯑꯃ ꯁꯥꯕꯤꯌꯨ ꯁꯥꯕꯤꯒꯦ ꯐꯖꯕ ꯑꯃ ꯁꯥꯕꯤꯒꯦ ꯑꯁ ꯋꯥ ꯁꯪꯕꯥꯅꯕꯤꯅꯤꯅ ꯁꯤꯗꯤ ꯅꯪꯒꯤꯁꯤꯗꯤ ꯋꯥꯡꯅ ꯄꯥꯏꯔꯅꯤꯍꯦ ꯅꯇꯩꯃꯒꯤ ꯁꯛꯇꯝꯗ ꯎꯁꯤꯠꯇꯕ ꯃꯤꯑꯣꯏ ꯑꯃꯠꯇ ꯐꯖꯕꯤꯅ ꯂꯦꯝꯅ ꯊꯥꯔꯣꯏ ꯑꯗꯨꯕꯨ ꯑꯩꯅꯔꯣ ꯅꯪꯅ ꯁꯤꯗ ꯊꯣꯡꯅꯕ ꯁꯤꯜꯂꯤ ꯅꯠꯇ꯭ꯔꯣ ꯅꯪ ꯄꯦꯜꯂꯝꯃꯅꯦꯕ ꯇꯨ ꯐꯦꯅꯥꯏꯠ ꯀꯥꯏꯁꯦ ꯅꯥꯝꯃ ꯊꯤ ꯈꯪꯗ꯭ꯔꯦ ꯅꯥꯝꯃ ꯈꯛꯇ ꯉꯥꯏꯔꯦꯕ ꯁꯤ ꯅꯪꯅ ꯑꯩꯈꯣꯏ ꯌꯨꯝꯗ ꯂꯩꯔꯝ ꯇꯥꯔꯗꯤ ꯑꯩꯅ ꯅꯪ ꯂꯨꯝꯕ ꯂꯥꯛꯈꯤꯗ꯭ꯔꯣ ꯑꯩꯗꯤ ꯑꯉꯥꯡ ꯌꯥꯝ ꯑꯣꯏꯔꯤꯀꯣ ꯑꯗꯨꯒꯨꯝꯕꯒ ꯑꯝꯇ ꯉꯝꯒꯤꯔꯣꯏ ꯅꯪ ꯀꯅꯥꯅ ꯊꯦꯡꯅ ꯄꯣꯛꯑꯒꯦ ꯑꯩꯅ ꯄꯣꯛꯄ ꯃꯇꯝꯗ ꯅꯪꯁꯨ ꯄꯣꯛꯂꯧ ꯌꯥꯗ꯭ꯔꯕ ꯅꯪꯅ ꯄꯣꯛꯄ ꯃꯇꯝꯗꯨꯗꯗꯤ ꯑꯩꯈꯣꯏ ꯃꯥꯕꯥꯎ ꯀ꯭ꯂꯥꯁ 3 ꯇꯝꯕꯗ ꯉꯥꯏꯔꯤ ꯍꯥꯏ ꯀꯩꯅꯣ ꯍꯥꯏꯁꯤꯕꯣ ꯅꯣꯏ ꯃꯥꯗ ꯍꯥꯏꯗꯣꯛꯎꯔꯕ ꯍꯥꯏꯁꯤꯕꯣ ꯏꯕꯥꯅꯤ ꯀꯣꯏꯅꯩꯁꯦ ꯅꯣꯏ ꯃꯥꯗ ꯍꯥꯏꯗꯣꯛꯎꯔꯕꯕ ꯑꯩꯈꯣꯏ ꯃꯥ ꯑꯗꯨꯝ ꯈꯪꯉꯒ ꯂꯩꯔꯕꯗꯨꯕꯣ ꯑꯁ ꯅꯪꯅ ꯀꯣꯏꯒꯦ ꯍꯥꯏꯔꯛꯑꯦꯅ ꯑꯩꯗꯤ ꯑꯗꯨꯝ ꯍꯥꯏꯗꯣꯛꯑꯦ ꯑꯁ ꯂꯣꯏꯔꯦ ꯀꯩꯅꯣ ꯍꯥꯏꯁꯤꯕꯣ ꯑꯁ ꯅꯣꯏ ꯃꯥꯗꯤ ꯀꯩ ꯍꯥꯏꯒꯦꯕ ꯅꯣꯏ ꯃꯥꯅ ꯀꯩ ꯍꯥꯏꯒꯦꯕ ꯑꯝꯇ ꯈꯨꯝꯃꯣꯕ ꯑꯩꯈꯣꯏ ꯃꯥꯅ ꯍꯥꯏꯕꯣ ꯑꯗꯨꯝ ꯀꯣꯏꯅꯧ ꯊꯦꯝꯃꯒ ꯈꯔ ꯆꯥꯊꯣꯛꯎ ꯌꯨꯝ ꯄꯥꯜꯂꯝꯗꯥꯏꯗ ꯑꯐꯕ ꯅꯨꯄꯥ ꯊꯤꯔꯒ ꯑꯗꯨꯝ ꯄꯥꯟꯊꯣꯛꯀꯣ ꯍꯥꯏ ꯑꯁ ꯂꯣꯏꯔꯦ ꯑꯩꯗꯤ ꯁꯤꯖꯔꯒꯦ ꯑꯩ ꯀꯩꯅꯣ ꯅꯣꯏ ꯃꯥ ꯍꯥꯏꯁꯤꯕꯣ ꯅꯣꯏ ꯃꯥ ꯏꯁ ꯗ ꯕꯦꯁ ꯃꯥꯗꯔ ꯍꯥꯏꯁꯤꯅꯤ ꯑꯩꯗꯤ ꯁꯤꯖꯔꯒꯦ ꯀꯩꯗꯣꯏꯗꯨꯕꯣ ꯏꯃꯥ ꯑꯩ ꯁꯤꯗ ꯆꯣꯡꯗꯔ ꯁꯤꯔꯒꯦꯀꯣ ꯑꯩ ꯉꯥꯏꯈꯣꯋꯣ ꯉꯥꯏꯈꯣꯋꯣ ꯉꯥꯏꯈꯣ ꯍꯥꯏꯕꯅꯦ ꯉꯥꯏꯈꯣꯋꯣ ꯉꯥꯏꯈꯣ ꯍꯥꯏꯕꯅꯦ ꯀꯣꯟꯅꯕ ꯑꯃꯅ ꯊꯥꯗꯕ ꯊꯝ ꯀꯣꯟꯅꯕ ꯑꯃꯅ ꯉꯥꯏꯈꯣ ꯑꯣꯖꯥ ꯀꯩꯗꯧꯔꯦ ꯊꯕꯤ ꯊꯦꯡꯉꯤꯗ ꯀ꯭ꯂꯥꯁ ꯂꯣꯏꯔꯒ ꯊꯣꯛꯂꯛꯄꯗ ꯒꯥꯔꯤ ꯐꯪꯗꯗꯅ ꯂꯥꯁ ꯒꯥꯔꯤꯗ ꯇꯣꯡꯉꯒ ꯂꯥꯛꯄꯅꯦ ꯑꯣ ꯐꯔꯦ ꯑꯩ ꯍꯣꯏ, ꯕꯦꯝꯃ ꯑꯣꯖꯥ. ꯅꯣꯏ ꯈꯔ ꯆꯪꯁꯤꯜꯂꯨ ꯐꯝꯃꯨ ꯊꯕꯤ ꯅꯪ ꯌꯨꯝꯗꯒꯗꯤ ꯄꯥꯎ ꯍꯥꯏꯔꯝꯃꯕ꯭ꯔꯣ ꯏꯟꯗꯣꯝꯆꯥ ꯑꯃꯒ ꯇꯣꯡꯃꯤꯟꯅꯔꯛꯑꯦ ꯏꯟꯗꯣꯝꯆꯥꯗꯨꯗ ꯍꯥꯏꯕꯤꯌꯣꯅ ꯍꯥꯏꯈ꯭ꯔꯦ ꯐꯔꯦ ꯑꯗꯣ ꯅꯪ ꯀꯟꯅꯗꯤ ꯍꯣꯠꯅꯧꯀꯣ ꯅꯪꯅ ꯁꯛꯄꯁꯦ ꯂꯩꯈꯤꯗ꯭ꯔꯕ ꯅꯕꯣꯛꯇꯨꯅ ꯁꯛꯄꯒ ꯆꯞ ꯃꯥꯟꯅꯩ ꯆꯞ ꯆꯥꯅ ꯍꯟꯖꯜꯂꯦ ꯐꯖꯕꯤ ꯈꯣꯡꯉꯣ ꯍꯧꯔꯁꯤ ꯀꯣꯟꯅꯕ ꯑꯃꯅ
ꯀꯣꯟꯅꯕ ꯑꯃꯅ ꯊꯥꯗ ꯊꯝ ꯀꯣꯟꯅꯕ ꯑꯃꯅ ꯇꯨꯡꯗ ꯍꯥꯞ ꯀꯣꯟꯅꯕ ꯑꯃꯅ ꯇꯨꯡꯗ ꯍꯥꯞ ꯇꯣꯡꯒꯦ ꯅꯪ ꯍꯪꯖꯩꯅ ꯂꯥꯛꯁꯤꯜꯂꯤ ꯇꯣꯡꯒꯦ ꯅꯪ ꯍꯪꯖꯩꯅ ꯂꯥꯛꯁꯤꯜꯂꯤ ꯍꯩꯔꯨꯝ ꯌꯥꯅꯕ ꯊꯧꯗꯥꯡꯀꯣ ꯁꯤꯡꯕꯨ ꯆꯠꯂꯛꯎ ꯍꯣ ꯍꯥꯏꯔꯒ ꯍꯧꯕꯨ ꯄꯨꯔꯛꯄ ꯁꯦ ꯆꯥ ꯊꯛꯁꯤꯁꯦ ꯀꯩꯗꯧꯔꯦ ꯅꯣꯏ ꯅꯣꯐꯦꯠꯀ ꯇꯧꯅꯩꯗꯨꯅ ꯂꯣꯟꯕꯤꯅꯕ ꯃꯤ ꯂꯩꯇ꯭ꯔꯕꯅꯤꯅꯅꯦ ꯅꯅꯥ ꯑꯩꯅ ꯁꯨꯝ ꯍꯣꯠꯅꯖꯔꯛꯏꯅꯦ Nang ꯑꯁꯦꯡꯕꯩꯅꯦ ꯉꯁꯤꯗꯤ ꯃꯉꯣꯟ ꯎꯕꯤ ꯌꯥꯝ ꯃꯥꯜꯂꯦ ꯅꯌꯨꯝ ꯄꯥꯟ ꯌꯥꯔꯅꯤ ꯑꯣ ꯅꯨꯄꯤ ꯑꯐꯕ ꯑꯃ ꯂꯩꯔꯗꯤꯅꯦ ꯄꯥꯜꯂꯒꯦꯅ ꯉꯥꯏ ꯂꯩꯔꯕꯅꯤ ꯈꯪꯕꯤꯅꯕ ꯃꯤꯅ ꯈꯪꯕꯤꯗ꯭ꯔꯕꯗ ꯀꯩꯗꯧꯔꯨꯅꯤ ꯁꯨꯝ ꯂꯩ ꯇꯥꯕꯅꯤ ꯑꯦ ꯀꯅꯥꯅ ꯍꯥꯏꯁꯤꯕ ꯌꯥꯝ ꯂꯩ ꯇꯥꯆꯣ ꯑꯩꯈꯣꯏ ꯁ꯭ꯋꯥꯏꯗꯩꯔꯣ ꯇꯥꯆꯧꯅ ꯍꯥꯏꯔꯤꯁꯤꯕꯣ ꯑꯣ ꯑꯩꯈꯣꯏ ꯁ꯭ꯋꯥꯏꯁꯤꯗꯤ ꯌꯥꯝ ꯅꯛꯅ ꯂꯩ ꯍꯥꯏꯁꯤꯅꯤ ꯃꯥ ꯅꯃꯥꯟꯅꯕꯗꯤꯅꯦ ꯃꯆꯥꯒ ꯂꯣꯏ ꯆꯥꯎꯅꯈ꯭ꯔꯕꯅꯤ ꯋꯥꯈꯜ ꯌꯥꯝꯅ ꯗꯥꯎ ꯍꯥꯏꯁꯤꯅꯤ ꯑꯗꯨ ꯈꯪꯉꯗꯤ ꯅꯪ ꯑꯦ ꯀꯩꯗꯧ ꯂꯩꯅꯣ ꯑꯩꯅꯔ ꯑꯗꯨꯗꯤ ꯅꯪ ꯅꯠꯇꯗꯤ ꯀꯅꯥꯅꯣ ꯅꯪ ꯑꯩꯈꯣꯏ ꯃꯥꯗ ꯍꯥꯏꯅꯕ꯭ꯔꯣ ꯑꯩ ꯂꯧꯗꯣꯏꯁꯤ ꯅꯣꯏ ꯏꯃꯥꯔꯣ ꯑꯩꯈꯣꯏꯗꯤ ꯁ꯭ꯋꯥꯏꯗꯩ ꯅꯠꯇꯦꯀꯣ ꯂꯩꯅꯝ ꯇꯥꯆꯧꯅ ꯍꯥꯏꯁꯤꯕꯨ ꯅꯪꯕꯨ ꯈꯪꯕ꯭ꯔꯣ ꯀꯥꯏꯗꯩꯅꯣꯗ ꯀꯅꯥꯅ ꯈꯪꯖꯗꯣꯏꯅꯣ ꯑꯦ ꯇꯥꯆꯣ ꯅꯪ ꯆꯍꯤꯁꯨ ꯑꯉꯥꯡ ꯅꯠꯇ꯭ꯔꯦ ꯁꯤꯗꯩ ꯍꯦꯟꯖꯟꯈ꯭ꯔꯗꯤ ꯐꯤꯕꯝ ꯇꯥꯗꯣꯏ ꯃꯥꯟꯗ꯭ꯔꯦꯀꯣ ꯏꯁ ꯑꯗꯨꯗꯤ ꯀꯝ ꯈꯜꯂꯨꯅꯨ ꯏꯕꯦꯝꯃ ꯅꯨꯄꯥꯁꯤꯅ ꯂꯤꯗ ꯂꯤꯁꯜꯂꯛꯑꯗꯤ ꯑꯉꯥꯡ ꯃꯆꯥ ꯇꯒꯠ ꯇꯦꯛꯄ ꯐꯪꯉꯦ ꯍꯥꯏꯅꯕꯅꯤ ꯑꯦꯁ ꯋꯥꯈꯜꯒꯗꯤ ꯌꯥꯝ ꯅꯨꯡꯉꯥꯏꯔꯤ ꯖꯥꯠꯅꯤꯅꯦ ꯅꯣꯏ ꯃꯌꯥꯝ ꯆꯥ ꯊꯧꯔꯣ ꯑꯩ ꯆꯥꯛ ꯊꯣꯡꯉꯨꯈꯤꯒꯦ ꯍꯣꯏ ꯆꯥꯛ ꯊꯣꯡꯉꯨꯁꯤ ꯂꯥꯛꯑꯣ ꯑꯩ ꯉꯝꯃꯔꯣꯏ ꯆꯠꯂꯣ ꯊꯣꯡꯃꯤꯟꯅꯔꯨꯔꯣ ꯇꯜꯂꯦꯕ. ꯆꯥꯛ ꯊꯣꯡꯉꯨꯁꯤ ꯂꯥꯛꯑꯣ ꯑꯩꯈꯣꯏꯅꯤ ꯍꯥꯏꯕꯅꯤ ꯈꯛꯇ ꯂꯩꯔꯗꯤ ꯃꯥ ꯆꯦꯜꯂꯁꯤꯗ ꯍꯥꯏ ꯂꯩꯌꯦꯕ ꯀꯩꯅꯣ ꯃꯥ ꯍꯥꯏꯁꯤꯕꯣ ꯍꯣꯏ ꯆꯥꯛ ꯊꯣꯡꯉꯨꯁꯤ ꯂꯥꯛꯑꯣ ꯍꯥꯏꯕꯅꯤ ꯑꯩ ꯉꯝꯃꯣꯏꯕ ꯆꯥꯛ ꯑꯩ ꯉꯝꯃꯣꯏꯕ ꯍꯥꯏꯕꯅꯤ ꯍꯥꯏꯅ ꯍꯥꯏꯕꯅꯤ ꯃꯁꯦ ꯍꯩꯃꯥ ꯍꯥꯏꯔꯒ ꯌꯦꯡꯉꯣ ꯆꯥꯛꯇꯤ 상반나비 ꯀꯩꯅꯣ 상반나비 ꯀꯩꯅꯣ ꯗꯥꯕꯥꯖꯕꯤ ꯀꯩꯗꯧꯔꯒꯦ ꯅꯪ ꯇꯧꯏꯁꯤꯕꯣ 상반나비ꯗꯣ ꯑꯩꯉꯣꯟꯗ ꯇꯧꯗ꯭ꯔꯤ ꯈꯣꯡ ꯇꯥꯒꯦꯅ ꯍꯥꯏꯔꯝꯕꯅꯦ ꯑꯗꯨꯒ ꯁꯨꯝ ꯇꯥꯔꯝꯕ ꯑꯩꯅ ꯈꯣꯡꯉꯤꯉꯩꯗ ꯑꯩꯉꯣꯟꯗꯒꯤ ꯃꯥꯅ ꯁꯨꯝ ꯂꯥꯞꯊꯣꯛꯈꯤꯕ ꯑꯩꯅꯗꯤ ꯃꯁꯤꯗꯩꯁꯤꯗ ꯅꯣꯏꯒꯤꯗꯤ ꯅꯨꯄꯤ ꯌꯥꯎꯖꯗꯦꯅ ꯏꯃꯥꯟꯅꯕꯤ ꯃꯌꯥꯝꯁꯤꯒ ꯐꯧꯁꯨ ꯂꯩꯔꯦ ꯑꯗꯨꯒ ꯅꯪꯅ ꯁꯪꯃꯥꯟꯅꯕꯤꯒꯤ ꯃꯣꯟꯇ꯭ꯔꯪ ꯃꯪꯉꯤꯅꯦꯕ ꯅꯍꯥꯟꯒꯤ ꯁꯪꯕꯥꯅꯕꯤꯒꯤ ꯐꯤꯂꯝꯗꯣ ꯐꯖꯗ꯭ꯔꯥ ꯁꯪꯕꯥꯅꯕꯤꯒꯤ ꯇꯉꯥꯡꯂꯕꯤ ꯆꯤꯟꯕꯥꯟ ꯇꯕꯥꯔꯕ ꯈꯖꯥꯏ ꯀꯩꯅꯣ ꯑꯁ ꯆꯠꯂꯣ ꯁꯪꯕꯥꯅꯕꯤꯗꯣ ꯌꯥꯝ ꯁꯥꯡꯅ ꯆꯠꯂꯝꯈꯤꯔꯣꯏ ꯁ꯭ꯋꯥꯏꯗ ꯂꯩꯔꯝꯅꯤ ꯑꯩ ꯀꯧꯒꯦ ꯗꯥꯕꯥꯖꯕꯤ 상반나비 ꯍꯩꯃꯥ 상반나비 상반나비 ꯑꯣ ꯅꯄꯥꯔꯣ 따져 이거 몬드랑가 사나들 레미고 또 이정거 헤이 하푸 아씨 따져 하부 하이번 민도 하이라카노 하이네 밀레샵이 맘 레이링아지도 예 그도왜 하루디 너무 하푸 너트디 셀레브리티도기 말함다 낭나 몬드랑 사나들 레이두보 너무 하푸 너트로 따져 아이나 호직 셀레브리티도 юм지다 뭐이나 톡 부실라디 따져우다 마테이 톡하니세 따져우다 마테이 토에나 하우시네 하라오네 따져 그 चलो चल 몬드랑 이 사나들 레이두나 하푸지디 생록 철로 चलो 생록 철로 생록 철로 चलो 하이버네 चलो 하이버네 뭐다 너무 따부 사나들 레이름니 강아이 또 누르 강디미 짝 통고로 두가이래봐 마나 라오송 짝 통슬라 라오송 짝 통슬라
또 아이 하프 호나이 뭔드랑 뭐 삐야 낭 시니 보낭 시니 하이지니 낭 이까이 강다봐 마야amba 이원다보 마이 누피도 나 칸나 뭔드랑 뭐 사다리니 어이 낭 चलो सामने थाकलो चलो मसे ngau durgum tori kumse kaidoره jan bema 링짐비로 다저 아시부 아생브로 마시디 아이 비다로 도게 나올라 시 가까비로 소som다 뭐 링짐비로 som다 비모 hilak부시디 가리샤니 자 탁시라 다죠. 자 닥저대. 이싱어이 닥저기. 이싱 야니 아예 달로 돌아오게 야니 레모 아예 달로 돌아오게 너희 사이즈디 양 하이는 불레이네 각파요 강어 아이들의 닝답는 로이랍니 에코이 다이렉터 지수 군웅주범 모신다나 봐 스와이드 폭포 노이지 나라이 박티 티허이 바멜. 어두마이 하이누바. 아생바 해봐볼게 도게 베마 세세 이싱 슬레르시 뿐도 요분이 마하고 레이그럽자니 상만한 빙하이코 ያን 이싱제 미네랄 보탈 레이트로 어디 레이지디보 아도 시디 아름 브로 아름마디나 저디 상만하베 해도고메 이싱제 더우라가 레나 디나 복드나 묵시품나 펑캉 로이네 낭보 뭐 시기 싱제 탁바다기니 아이에마디 아이기 나오나 마삭 파저리바 모사무 파이세 요, 뚜, 아이 나오시 마삭 빠자다 마사가세 파더라 무궁아 이붕어나 구추무리바 이붕어기 티리바 석도 아이 나오도는 마삭 파저링어디네 시 싱제 юм도 부비고 노목이 뭐 콧몸 야르게 싱 탁비유 다 바로 파저라다고 에이 이붕어는 뭐 빠맘디네 아이 버튼다 한저렇게 부비고 시엔 감들 옥저로 아두대 닥저하오라게. 탁전디요 아디 와리도 또 너희 사이즈 메이데인 가도 팡브로 루바 꺄 비겸도 레이기네 팡대부 예 팡에 이붕어 레이래 어허이 마카 탕무지잖아 아스 빠이기 레이네 아빠 아무도 걸로 빠짝빠짝 왕학던 레이지 나오셨어 아빠 아무 걸로 줘 상만하베 자실로 사이 레이도 누비강 부바 오늘 데미 이붕어 나오셨어 몇 명 같은 레이 먹고 오늘 왜 이번이 옐로우게 너 이번이 있어 이번이 로우서 베마 이게 놈도 생독처럼 게봐 아이기 나오제 아 생봐 생트릭 생봐 비오르 박흥니고 허이 다죠. 아이마 하프 응 윰들 아이암 짝토이고 와감따 ꯉꯥꯡꯗꯦ. ngarang khong sambiramaga selo haibasu yade. Aibu tawimal khangdaba tahanbige khallira. Wa sumta ngangde. Nungaitragadi chalage. madam Ha, keba. Aibu madam haiba. Aigi ming madam kogdiye. Sangbanabi. madam di miyamna khanglaba celebrity ni ai madam gi film khudima ai lo yengjei madam Thank you. madam na ai gi yumsida ikhang khanghaudana lakpasida madam ai haifam gamta khanghaudre madam ai khorum jari madam Hey, kaino ta hoidiye. Hagolo. madam Nini humni shooting lep kadore. Aikoi director da masa ngamdre. Ado mafam si phajaba khara yengninge. Aibu gai tobigera. ma 다죠. 에다 파자비기 마떡도 ꯌꯦꯡꯕ ꯌꯥꯝ ꯅꯨꯡꯉꯥꯏꯇ꯭ꯔꯦ. ꯇꯥꯆꯧꯁꯨ ꯇꯧꯐꯝ ꯈꯪꯉꯔꯣꯏ. ꯑꯩꯈꯣꯏꯕꯨ ꯏꯝꯐꯥꯜꯗ ꯑꯝꯇꯪ ꯆꯠꯂꯒ ꯆꯦ ꯁꯪꯃꯥꯟꯅꯕꯤꯗꯨ ꯊꯤꯔꯨꯁꯤꯔꯣ? ꯃꯌꯨꯝ ꯈꯪꯕꯁꯨ ꯅꯠꯇꯦ. ꯀꯃꯥꯏ ꯊꯤꯔꯨꯅꯤ? ꯃꯤ ꯌꯥꯝꯅ ꯁꯛꯈꯪꯅꯕ ꯑꯣꯏꯕꯅꯤꯅ ꯃꯌꯨꯝ ꯊꯤꯕꯗ ꯀꯩꯁꯨ ꯋꯥꯔꯣꯏꯗ. ꯂꯨꯔꯤꯕꯗꯤ ꯀꯩꯗꯧꯕ ꯂꯥꯛꯄꯅꯣꯅ ꯍꯪꯉꯒ ꯀꯔꯤ ꯄꯥꯎꯈꯨꯝ ꯄꯤꯅꯤ? ꯃꯤꯅ ꯅꯣꯛꯅꯈꯤꯅꯤꯗ. ꯑꯩꯒꯤ ꯅꯥꯎꯗꯨ ꯃꯊ꯭ꯋꯥꯏ ꯌꯥꯝ ꯅꯨꯡꯉꯥꯏꯇ꯭ꯔꯦ. ꯑꯝꯇ ꯂꯥꯛꯄꯤꯌꯣꯅ ꯍꯥꯏꯖꯔꯨꯕ ꯍꯥꯏꯁꯦ. ꯑꯁ ꯃꯤꯅ ꯅꯣꯛꯅꯈꯤꯅꯤꯗ. ꯇꯥꯆꯧ, ꯂꯥꯛꯑꯣ ꯍꯥꯏꯗ꯭ꯔꯁꯨ ꯐꯣꯟ ꯑꯃꯨꯛꯇꯪ ꯇꯧꯕꯤꯔꯛꯑꯣ ꯍꯥꯏꯕꯗꯤ ꯀꯩꯁꯨ ꯀꯥꯏꯔꯣꯏꯗ꯭ꯔꯅ ꯈꯜꯂꯦ. ꯃꯣꯏꯁꯨꯅꯦ ꯐꯣꯟꯗꯨ ꯇꯧꯔꯛꯑꯣꯏꯗꯕꯗꯅꯦ ꯇꯧꯔꯛꯀꯅꯤ ꯇꯥꯏ.
ꯑꯩꯒꯤ ꯏꯅꯥꯎꯅ ꯁꯣꯝꯅ ꯃꯔꯨ ꯌꯥꯝ ꯄꯪꯕꯅꯦ ꯀꯩꯊꯕꯤ ꯅꯪ ꯇꯥ ꯐꯖꯕꯤꯁꯦ ꯃꯕꯨꯛꯅꯤꯡꯁꯨ ꯌꯥꯝ ꯅꯨꯡꯁꯤꯒꯟꯕꯅꯦ ꯃꯤꯅ ꯍꯥꯏꯕ ꯋꯥꯁꯦ ꯑꯣꯏꯕ ꯌꯥꯅꯤ ꯌꯥꯔꯣꯏ ꯈꯪꯗꯅ ꯍꯦꯛꯇ ꯊꯥꯖꯒꯟꯕ ꯌꯥꯝ ꯂꯨꯅꯁꯨ ꯈꯟꯒꯟꯕꯅꯤ ꯃꯥꯅ ꯑꯉꯥꯡ ꯑꯣꯏꯔꯤꯉꯩ ꯑꯍꯤꯡꯗ ꯏꯃꯥ ꯍꯪꯉꯒ ꯀꯞꯄꯛꯄ ꯃꯇꯝꯗ ꯑꯍꯤꯡ ꯇꯨꯝꯃꯨ ꯍꯥꯏꯕ ꯁꯨꯡꯌꯥ ꯌꯥꯔꯛꯇꯕ ꯃꯇꯝꯗꯨꯗ ꯑꯩꯅ ꯅꯣꯡꯉꯥꯟꯕꯒ ꯏꯃꯥ ꯍꯜꯂꯛꯀꯅꯤꯅ ꯃꯉꯣꯟꯗ ꯍꯥꯏꯖꯟꯕ ꯃꯥꯅ ꯇꯨꯝꯃꯨ ꯁꯨꯡꯌꯥ ꯌꯥꯗꯅ ꯃꯥꯡꯒꯣꯟꯁꯤꯗ ꯐꯝꯗꯨꯅ 이마부 nga이키브세 아잉 싱 팅엄드라고 에이 나오이 말아요 이놈이 이마이비마 이마이비마 아이 거이 남자리 이마이비마 아이 강그라보 아이 파자비네 파자비 매담 나이부 라오나 까우라이네 오 아코이 비마나 능 라오나 까우이로 호이 फरे फरे नंग लाकपा खरा बुथिएगे ने नो मैदाम चनना बलोशन बा हौखरबने आई शु लोशलो दम काइदनो हासिबो इमाइबेमा ngasi se film gi mi mayam ama punni ओ अदुननी इमाइबेमा मैदाम नाइबु लागते यादेन हाइसे अस आई तौरजे आई ड्रेस अस इमाइबेमा आइगी ड्रेस दियाद्रा यानी के छुकाई रोइदा संगो सोमदा कोन अमांगो मैयाम अमा लेबनी फेंदोसु इमा ngasi di helper ma lakpado laktre nang hot aba tare idawrage chalo phirondo mola su suraga yabadu bo इमा आई मैदाम दो हानमता मैदाम की चानबा हाइरा मैम सु यावरैबा aswai thamamo ai pirage haima kaidawrage noi madam na nangbu koido thabo ingkang myam se sunaba mateng pangnaba kaubani ne natradi nangbu kari oidana ges oina kauduri ba so phengdoro ꯀꯩꯗꯧꯔꯒꯦ ꯊꯩꯕꯤ ꯀꯩꯗꯧꯔꯒꯦꯕ ꯀꯩꯁꯨ ꯇꯧꯗꯦ ꯗꯥ ꯐꯖꯕꯤꯅ ꯐꯣꯟ ꯇꯧꯔꯛꯀꯅꯤꯅ ꯍꯥꯏꯕꯅꯦ ꯉꯥꯏꯔꯤꯕ ꯅꯪ ꯗꯥ ꯐꯖꯕꯤꯁꯦ ꯅꯨꯡꯗꯤ ꯅꯨꯡꯁꯤꯕ꯭ꯔꯥ ꯈꯪꯗꯦ ꯅꯨꯡꯁꯤꯔꯤꯕ꯭ꯔꯥ ꯅꯨꯡꯁꯤꯗ꯭ꯔꯤꯕ꯭ꯔꯥ ꯑꯗꯨꯕꯨ ꯃꯥ ꯂꯩꯇꯕ ꯃꯐꯝꯁꯦ ꯏꯍꯥꯡ ꯍꯥꯡꯉꯤ 마기 건설 따닝이 마우드라디 라이브 먹대 시부 마디 상관나비다 좀 ngārga lei 상관나비나 야수 야비로이다보다 ꯈꯪꯕꯣ ꯈꯪꯕꯤꯔꯝꯃꯣꯏ 라이람 인칼락바 바캉리 사비 아마다 마사 강나나 누시자바 미마야마 말라이람가니고 ꯐꯣꯡꯗꯣꯛꯄ ꯉꯝꯗꯅ ꯃꯥꯡꯈꯤꯕꯁꯨ ꯂꯩꯔꯝꯒꯅꯤ ꯀꯦꯊꯕꯤꯌꯥ ꯋꯥꯈꯜ ꯍꯟꯗꯒꯅꯣ ꯁꯪꯃꯥꯟꯅꯕꯤꯅ ꯅꯪꯉꯣꯟꯗ ꯀꯔꯤ ꯍꯦꯟꯒꯦ ꯅꯪꯁꯨ ꯈꯨꯜ ꯑꯅꯤ ꯑꯍꯨꯝꯁꯤꯗꯗꯤ ꯈ꯭ꯋꯥꯏꯗꯒꯤ ꯃꯁꯛ ꯐꯖꯕꯤ ꯂꯩꯁꯥꯕꯤꯅꯤ ꯂꯥꯏꯔꯤꯛꯁꯨ ꯀꯣꯂꯦꯖ ꯐꯥꯎꯕ ꯇꯝꯍꯧꯔꯕ ꯅꯪ ꯍꯥꯏꯕ ꯉꯝꯗ꯭ꯔꯁꯨ ꯗꯥ ꯐꯖꯕꯤꯗꯣ ꯑꯩ ꯍꯥꯏꯒꯦ ꯍꯥꯏꯔꯨꯅꯨ ꯑꯩ ꯊꯃꯣꯏꯗ ꯂꯣꯠꯇꯨꯅ ꯑꯗꯨꯝ ꯊꯝꯈ꯭ꯔꯒꯦ ꯑꯗꯣ
ꯃꯇꯥ ꯐꯖꯕꯤꯗꯣ ꯆꯦ ꯁꯛꯃꯥꯟꯅꯕꯤꯒꯤ ꯃꯅꯥꯛꯇ ꯃꯥ ꯀꯃꯥꯏ ꯂꯩꯔꯝꯒꯅꯤ ꯑꯩ ꯏꯝꯐꯥꯜꯗ ꯆꯠꯇꯨꯅ ꯌꯥꯝ ꯌꯦꯡꯅꯤꯡꯉꯤ ꯀꯦꯊꯕꯤ Hai. Fi zim da chudu. Noi madam la adi sau bada ya roi. Hoi mai bema, loi su doke. Alai ba kai loi pu thok pi do. Mai bema, amta ngai bi ko ba. Kai no. Mai bema, phone dom ta. Kari gi phone no. Ai yum da phone amta tau ke tau ba. Yadi yadi. Sigi phone ji atang bane. Noi na ga pai ba ya ba ja na te. Ai game yam kan sanari. Nang phone do ko da toro. Hoi mai bema. Pamel. Kadom ne no toro isina. Imai bema, ngasi thabam khaki bil kai bane. Pangam yam de, crorani mukta ne. Adadi khoi bi magi lik amadi saba ya re dana. Ma gi dana te imai ju sa de ne. Ado ima ngasi di nungai ba phongdok poina kai kai no khara yaw rai kamdok se ba. Poro toro si kai dawra ge. Okay mai bema. La o mi. Madam, imai bem na yu thak pusidi ai di pam de bo. Kari gum matam da madam gi kai khumna manglak su yai. Pabung leitraba matungda imayam waki. Wakhal laina su leiki. Wakhal pothana bagi damakta imai yu thakki. Hojikta aina film shooting chatpada sumpu badagi babagi wakhal budi kaukthokre. Aduga yu thakpagi haina bide dum lehore. Ado madam di mathang chai da di long ani ko. Hongage. Pamel hoisu mathanda pokpane. Ado madam, yum pala matung da su film adung kum biu ko. Madam da mapuna pirai ba ara se. Mipung khudimak ta piba na teba. Adugi di kaisu khalunuda adung kungane. Hoi, khara budi lalakpa ya. Noigi sar Pamel su ai apa ma da mateng pang bane. Hazabiya, loi di bane. Imai bema loi re. Kitang thuro. Hoi imai bema. Samo ne. Lao, pusalo. Samo. Ko ye nang ju. Hazabe. Adanga ko. Hazabe. Nang ju sim tadi paisalo. Sir, ai di ma pok padai thaksarak tri. Mi na nusidana pire. Nang ju hara thaksan ba yai. Nang on the hu tha o hai bro. On thong na hongna lon chat khangidre. Mai bema. Sidani ne horakpam bufam khai ji. Aina la liba pek sibu. Moi agi tara kun bibu do na khalur khangde. Se Hazabe. Sir, sim paisalo. ai paisar roige. Hazabiya, pasalo ga darage. Noi shana nusidana piba sibo. Ai sarokani ko. Imai bema. Fama de je si paisalo se. Seme. Se. Payo. Tak chilo ne. Payo. Pamel na ay pupelala. Nangonde sa pita da kanado pigani. Nungare, si mangay na. Nungare! Si mangay. Matung dari sugma thabak se amu hana tawbigano. Yum se amu hana yu porakano. Ai ju amna pamai wa na tida. Sum bil phangbu da imagi ke no masum. Ima se nagi dina mana tro. Ai gi ma se nani kai khumna bum thok tro. Natte ima ga sum nuksina na kenom samina se kai ke. Adin dei pabung kai yu thakmina ge. Nang ya ga dra. Sidina shabne da.
ꯑꯩꯅ ꯅꯣꯏꯅ ꯑꯍꯥꯟꯕ ꯂꯥꯛꯄ ꯃꯇꯝꯗ ꯏꯃꯥꯒ ꯄꯨꯟꯅ ꯌꯨ ꯊꯛꯃꯤꯟꯅꯈꯤꯕ ꯅꯠꯇ꯭ꯔꯣ ꯁꯣꯏꯈꯤꯕꯗꯨꯅꯦ ꯑꯩꯅ ꯁꯦꯝꯗꯣꯛꯁꯤꯅ ꯍꯥꯏꯔꯤꯁꯦ ꯐꯔꯦ ꯑꯩꯁꯨ ꯉꯁꯤꯗꯒꯤ ꯌꯨ ꯊꯛꯑꯔꯣꯏ ꯑꯗꯨꯒ ꯅꯪꯁꯨ ꯍꯌꯦꯡ ꯂꯨꯍꯣꯡꯉꯕ ꯃꯇꯨꯡꯗ ꯐꯤꯂꯝ ꯌꯥꯎꯕ ꯌꯥꯔꯣꯏ ꯌꯨꯝꯒꯤ ꯃꯧ ꯑꯣꯏ ꯂꯩꯒꯗꯕꯅꯤ ꯀꯅꯥꯅꯣ ꯍꯦ ꯍꯧꯒꯠꯂꯣ ꯍꯧꯒꯠꯂꯣ ꯅꯪ ꯑꯩꯒꯤ ꯏꯅꯥꯛꯁꯤꯗ ꯀꯩꯗꯧꯔꯤꯅꯣ ꯏꯃꯥꯏꯕꯦꯝꯃ ꯑꯩꯒꯤ ꯏꯅꯥꯛꯁꯤꯗ ꯏꯃꯥꯏꯕꯦꯝꯃ ꯏꯃꯥꯏꯕꯦꯝꯃ